ꯃꯌꯥꯝ ꯉꯁꯤꯁꯨ ꯑꯩ ꯚꯤꯗꯤꯑꯣ ꯑꯅꯧꯕ ꯑꯃ ꯄꯨꯔꯒ ꯂꯥꯛꯆꯔꯦ. ꯈꯥꯖꯤꯡ ꯉꯧꯒꯦ ꯉꯁꯤꯗꯤ ꯈꯥꯖꯤꯡ ꯉꯧꯕꯁꯦ. ꯈꯥꯖꯤꯡꯁꯦ ꯇꯥꯡꯕ꯭ꯔꯥ ꯍꯣꯡꯕ꯭ꯔꯥ ꯃꯌꯥꯝ ꯍꯥꯏꯕꯤꯌꯨ. ꯑꯩꯁꯤ ꯀꯦꯖꯤꯗ ꯂꯨꯄꯥ 100 200 200 ꯑꯗꯨ ꯃꯌꯥꯝ ꯇꯥꯡꯕ꯭ꯔꯥ ꯍꯣꯡꯕ꯭ꯔꯥ ꯍꯥꯏꯕꯗꯣ ꯍꯥꯏꯕꯤꯔꯛꯑꯣ. ꯑꯗꯣ ꯑꯩꯅ ꯍꯧꯖꯤꯛꯁꯦ ꯍꯥꯏꯐꯦꯠꯇꯪ ꯁꯤꯁꯦ ꯀꯃꯥꯏꯅ ꯇꯧꯔꯒ ꯉꯧꯒꯅꯤ ꯁꯨꯃꯥꯏꯅ ꯈꯥꯖꯤꯡꯁꯦ ꯁꯨꯃꯥꯏꯅ ꯃꯀꯣꯛ ꯀꯔꯤ ꯀꯔꯥ ꯄꯥꯜꯂꯒ ꯁꯨꯃꯥꯏꯅ ꯉꯧꯕꯁꯦ ꯆꯥꯕꯗ ꯐꯠꯇꯦꯕ. ꯑꯗꯣ ꯍꯥꯏꯐꯦꯠꯇꯪ ꯑꯩ ꯇꯥꯛꯆꯔꯛꯀꯦ ꯀꯃꯥꯏꯅ ꯈꯣꯛꯀꯅꯤ ꯍꯥꯏꯕꯗꯣ. ꯁꯤꯁꯦ ꯁꯨꯃꯥꯏꯅ ꯁꯤꯗꯒꯤ ꯁꯨꯃꯥꯏꯅ ꯇꯧꯔꯒ ꯁꯤ ꯈꯣꯛꯑꯦꯀꯣ. ꯑꯗꯨꯒ ꯁꯤꯁꯨ ꯃꯀꯣꯛꯁꯤꯁꯨ ꯁꯨꯃꯥꯏꯅ ꯂꯧꯊꯣꯛꯄꯤꯔꯣ. ꯑꯗꯣ ꯁꯤꯗꯩꯁꯤꯗ ꯑꯩꯈꯣꯏꯒꯤ ꯃꯥꯒꯤ ꯀꯩꯅꯣ ꯑꯃ ꯆꯦꯟꯕꯅꯦꯕ. ꯀꯔꯤ ꯍꯥꯏꯗꯣꯏꯅꯣ ꯈꯪꯗꯦꯕ. ꯁꯤꯁꯦ ꯂꯧꯊꯣꯛꯄꯤꯒꯗꯕ. ꯑꯗꯨ ꯁꯤꯗ ꯌꯥꯎꯔꯤꯁꯦ ꯁꯨꯃꯥꯏꯅ ꯆꯤꯡꯊꯣꯛꯄꯤꯕ. ꯁꯤꯒꯤ ꯀꯩꯅꯣꯁꯦ ꯁꯤꯃꯁꯨ ꯑꯃꯨꯛ ꯁꯤꯖꯔꯒꯦ. ꯃꯌꯥꯝꯁꯤ ꯑꯩ ꯄꯨꯔꯥ ꯈꯣꯛꯄ ꯂꯣꯏꯔꯒ ꯑꯃꯨꯛ ꯎꯠꯆꯔꯛꯀꯦ. ꯃꯌꯥꯝ ꯑꯩꯒꯤꯁꯦ ꯀꯩꯅꯣ ꯇꯧꯕ ꯂꯣꯏꯖꯔꯦ. ꯈꯣꯛꯄ ꯂꯣꯏꯖꯔꯦ. ꯈꯣꯛꯄ ꯂꯣꯏꯖꯔꯦ. ꯁꯤꯅ ꯃꯀꯨꯅꯤ. ꯃꯀꯨꯁꯤ ꯁꯨꯝ ꯌꯥꯝꯕꯅꯦꯕ. ꯁꯤ ꯆꯥꯁꯟꯕꯁꯦ ꯐꯠꯇꯕꯅꯦꯕ. ꯑꯗꯨꯅ ꯑꯩ ꯍꯧꯖꯤꯛ ꯂꯣꯏ ꯈꯣꯛꯆꯔꯦ. ꯑꯗꯣ ꯉꯧꯕꯗ ꯑꯃꯨꯛ ꯎꯠꯂꯛꯑꯒꯦ ꯃꯌꯥꯝ ꯑꯩꯒꯤꯁꯦ ꯑꯃꯨꯛ ꯉꯧꯕ ꯑꯃꯨꯛ ꯍꯧꯖꯔꯒꯦ. ꯉꯧꯕꯁꯦ ꯑꯩꯅ ꯉꯁꯤ ꯉꯧꯗꯣꯏꯁꯦ ꯑꯩꯈꯣꯏꯒꯤ ꯅꯥꯀꯨꯞꯄꯤꯅꯤꯀꯣ. ꯅꯥꯀꯨꯞꯄꯤꯁꯦ ꯑꯩ ꯌꯨꯝꯗ ꯍꯧꯖꯕ ꯅꯥꯀꯨꯞꯄꯤꯅꯤ. ꯑꯗꯒꯤ ꯏꯁꯤꯡ ꯇꯤꯜꯍꯧꯁꯤꯁꯨ ꯌꯨꯝꯗ ꯍꯧꯖꯕꯅꯤꯀꯣ. ꯑꯗꯒꯤ ꯄꯨꯗꯤꯅꯥꯁꯤꯁꯨ ꯌꯨꯝꯗ ꯍꯧꯖꯕꯅꯤꯀꯣ. ꯑꯗꯒꯤ ꯁꯤꯒꯤ ꯁꯤꯡꯁꯤꯁꯨ ꯌꯨꯝꯗ ꯍꯧꯖꯕꯅꯤ. ꯄꯥꯝꯃꯨꯗꯅ ꯃꯅꯥꯁꯤ ꯑꯗꯨꯝ ꯍꯥꯞꯆꯤꯟꯖꯔꯦ. ꯑꯗꯨꯒ ꯁꯤꯒꯤ ꯃꯣꯔꯣꯛꯁꯦ ꯁꯤꯁꯤꯒ ꯑꯗꯒꯤ ꯀꯩꯅꯣꯁꯤꯒ ꯁꯤꯗ ꯂꯩꯖꯔꯦ. ꯁꯤ ꯑꯩꯅ ꯀꯪꯍꯜꯂꯒ ꯊꯝꯃꯦ ꯁꯤꯁꯦ. ꯑꯗꯒꯤ ꯁꯣꯏꯕꯨꯝ ꯑꯃꯒ ꯏꯔꯣꯟꯒꯦ. ꯁꯣꯏꯕꯨꯝ ꯏꯔꯣꯟꯕꯁꯦ ꯁꯤꯒꯤ ꯃꯣꯔꯣꯛꯁꯦ ꯃꯣꯔꯣꯛ ꯑꯇꯦꯛꯄꯅꯤꯀꯣ. ꯃꯣꯔꯣꯛ ꯑꯇꯦꯛꯄꯁꯦ ꯑꯩꯅ ꯅꯍꯥꯟꯃꯨꯛ ꯌꯨꯝ ꯆꯠꯄꯗ ꯃꯦꯗ ꯌꯨꯝ ꯆꯠꯄꯗꯅꯦ ꯀꯦꯖꯤ ꯑꯃ ꯂꯧꯔꯛꯄꯅꯦꯕ. ꯁꯤꯒꯤ ꯎꯃꯣꯔꯣꯛ ꯑꯇꯦꯛꯄꯁꯦ. ꯑꯗꯨꯒ ꯐ꯭ꯔꯤꯖꯇ ꯑꯗꯨꯝ ꯍꯥꯞꯄꯒ ꯊꯝꯕꯅꯦ. ꯑꯗꯨꯝ ꯐ꯭ꯔꯦꯁ ꯑꯣꯏꯅ ꯑꯗꯨꯝ ꯂꯩꯕꯅꯤꯀꯣ. ꯐ꯭ꯔꯤꯖꯇ ꯑꯗꯨꯝ ꯃꯌꯥꯝꯁꯨ ꯑꯗꯨꯝ ꯇꯧꯕꯤꯌꯣ. ꯐ꯭ꯔꯤꯖꯇ ꯑꯗꯨꯝ ꯍꯥꯞꯄꯤꯌꯨ. ꯐ꯭ꯔꯦꯁ ꯑꯣꯏꯅ ꯑꯗꯨꯝ ꯂꯩꯕꯅꯦ. ꯁꯤ ꯎꯃꯣꯔꯣꯛ ꯍꯧꯖꯤꯛ ꯌꯦꯛꯄ ꯃꯣꯔꯣꯛꯇꯣ ꯑꯗꯨꯃꯥꯏꯅ ꯁꯨꯝ ꯇꯧꯔꯤꯀꯣ ꯁꯤꯁꯦ. ꯑꯗꯒꯤ ꯁꯤꯅ ꯐꯗꯤꯒꯣꯝ ꯇꯤꯜꯍꯧꯁꯦ ꯑꯩꯈꯣꯏꯒꯤ ꯇꯤꯜꯍꯧꯁꯦ ꯃꯩꯇꯩ ꯇꯤꯜꯍꯧꯁꯤꯁꯨ ꯌꯨꯝꯗ ꯍꯧꯖꯕꯅꯤꯀꯣ. ꯌꯨꯝꯗ ꯍꯧꯖꯕꯅꯦ. ꯁꯤꯒꯤ ꯃꯩꯇꯩ ꯇꯤꯜꯍꯧꯁꯦ ꯁꯤꯁꯨ ꯌꯨꯝꯗ ꯍꯧꯖꯕꯅꯦ. ꯑꯗꯒꯤ ꯁꯤꯒꯤ ꯃꯔꯣꯏꯁꯦ ꯐꯗꯤꯒꯣꯝꯁꯤꯁꯨ ꯌꯨꯝꯗ ꯍꯧꯖꯕꯅꯦ. ꯑꯗꯣ ꯍꯧꯖꯔꯒꯦ ꯉꯧꯕ. ꯉꯧꯕ ꯍꯧꯖꯔꯒꯦ. ꯃꯔꯣꯏꯁꯦ ꯂꯣꯏꯅ ꯍꯥꯞꯆꯤꯜꯂꯒꯦ ꯍꯥꯟꯅ. ꯑꯗꯒꯤ ꯀꯩꯅꯣꯒ ꯁꯤꯒꯤ ꯃꯣꯔꯣꯛꯁꯤꯒ ꯀꯩꯅꯣꯒ ꯖꯤꯔꯥꯒ ꯐꯗꯤꯒꯣꯝ ꯃꯔꯨꯒ ꯃꯤꯊꯤꯒ ꯑꯗꯒꯤ ꯇꯦꯖꯄꯇꯥꯒ ꯀꯪꯍꯜꯂꯒ ꯇꯧꯔꯒ ꯑꯩꯅ ꯎꯪꯕꯅꯦꯕ ꯄꯨꯂꯞ ꯃꯤꯛꯁ ꯇꯧꯔꯒ. ꯁꯤ ꯃꯅꯝ ꯌꯥꯝ ꯅꯨꯡꯁꯤ. ꯁꯤ ꯈꯔ ꯍꯥꯞꯆꯔꯦ. ꯀꯤꯆꯟꯗ ꯑꯗꯨꯝ ꯑꯗꯨꯝ ꯎꯠꯀꯦꯕ. ꯑꯗꯨꯝ ꯑꯩ ꯀꯤꯆꯟꯁꯦ ꯌꯥꯝ ꯄꯤꯛꯄꯅꯦ. ꯍꯥꯏꯐꯦꯠ ꯎꯠꯀꯦ ꯀꯤꯆꯟꯁꯦ.
ꯃꯌꯥꯝ ꯑꯩꯁꯦ ꯃꯨꯜꯂꯒ ꯑꯃꯨꯛ ꯐꯖꯅ ꯑꯃꯨꯛ ꯎꯜꯂꯛꯑꯒꯦ ꯃꯨꯜꯂꯀꯥꯟꯗ ꯑꯃꯨꯛ ꯎꯜꯂꯛꯑꯒꯦ ꯃꯌꯥꯝ ꯑꯩꯒꯤ ꯏꯟꯁꯥꯡ ꯂꯣꯏꯖꯔꯦ ꯈꯥꯖꯤꯡ ꯉꯧꯕ ꯁꯣꯏꯕꯨꯝ ꯏꯔꯣꯝꯕ ꯍꯥꯎꯗꯤ ꯍꯥꯎꯗꯧꯗꯤ ꯃꯥꯜꯂꯦ ꯁꯣꯏꯕꯨꯝ ꯏꯔꯣꯝꯕꯁꯨ ꯑꯗꯒꯤ ꯃꯌꯥꯝ ꯈꯥꯖꯤꯡ ꯉꯧꯕꯁꯦ ꯑꯩꯅ ꯉꯁꯥꯏ ꯈꯥꯖꯤꯡ ꯃꯀꯨ ꯈꯣꯛꯈꯤꯕꯗꯣ ꯑꯗꯨꯃꯥꯏꯅ ꯃꯌꯥꯝꯁꯨ ꯈꯣꯛꯄꯤꯌꯨ ꯃꯀꯨꯗꯣ ꯆꯥꯕꯗꯣ ꯐꯠꯇꯕꯅꯦꯕ ꯑꯗꯣ ꯁꯤ ꯐꯖꯅ ꯈꯣꯛꯈ꯭ꯔꯕꯅꯦ ꯇꯨ ꯍꯥꯎꯗꯤ ꯍꯥꯎꯗꯧꯗꯤ ꯃꯥꯜꯂꯦ ꯃꯌꯥꯝ ꯍꯥꯎꯅꯤ ꯍꯥꯎꯔꯣꯏ ꯍꯥꯏꯕꯗꯣ ꯃꯌꯥꯝꯅ ꯀꯃꯦꯟꯗ ꯊꯝꯕꯤꯔꯝꯃꯨ ꯑꯩꯗꯤ ꯑꯅꯧꯕꯅꯤꯅ ꯃꯌꯥꯝꯅ ꯁꯞꯄꯣꯔꯠ ꯇꯧꯕꯤꯌꯨ